ꯀꯣ, ꯊꯥꯡꯒꯠꯂꯣ ꯒꯥꯔꯤꯗꯨ ꯋꯥꯡꯅ꯫ One, two, three. ꯃꯣꯏꯗ ꯍꯥꯏꯔꯝꯃꯒ ꯑꯗꯨꯒꯤ ꯇꯥꯟꯅꯕꯩꯅꯤ꯫ ꯌꯥꯗ꯭ꯔꯦ꯫ ꯅꯨꯡꯁꯥ ꯌꯩ ꯑꯁꯤ ꯑꯗꯨꯝ ꯊꯝꯈꯤꯁꯦ꯫ ꯅꯨꯡꯁꯥ ꯌꯩ ꯍꯣꯔꯦꯟ ꯑꯁꯣꯝ ꯋꯥꯏꯗ ꯂꯧ ꯌꯧꯔꯀꯥꯟꯗ ꯊꯝꯈꯤꯁꯦꯕ꯫ ꯌꯥꯔꯕ ꯒꯥꯔꯤꯗꯣ? ꯍꯥꯠꯂꯁꯦ, ꯍꯥꯠꯂꯁꯦ, ꯒꯥꯔꯤ ꯍꯥꯠꯂꯁꯦ꯫ ꯅꯨꯡꯁꯥ ꯄꯤꯅꯤꯡꯗꯦ꯫ ꯍꯥꯠꯂꯁꯦ, ꯑꯗꯨꯝ ꯌꯥꯔꯦ, ꯍꯥꯠꯂꯁꯦ꯫ ꯌꯥꯅꯤ, ꯌꯥꯅꯤ꯫ ꯌꯥꯗ꯭ꯔꯥ? ꯃꯄꯥꯟꯂꯣꯝꯗ ꯃꯌꯥꯏꯗ ꯑꯩꯗꯤ ꯀꯤꯔꯟ ꯕꯦꯗꯤ ꯆꯥꯝꯗꯦ꯫